चिंया ओइना तौबा येंबदा अदुक्की मतिक पुकनिंग हुना फजबा खुंगांग अमदनी सखेना एसडीओ ओइना पोस्टिंग लाक्लिबा अदु मफम अदुगी हवा नुसितु येंगना थौरकपना लापटक उरई समलांगना निंदु येंगना फजबी माइथोंग तंखाय अमदी पिक्तक तौबा चुनी अदुना यामना चेक्सिनना खोमजिल्ली सुम थौरकपदा सखेना नुपी अदुगी मपा खजिक नक्सिलकपदा गाड़ीगी मिरर अदु हाइफेट चिंथदुना मागी ड्राइवर ऑनसिलाई चावबदु पंथबतौदा गाड़ीदु सत खामे सखेन कुमथाना बहोतलरिंगै चिरक्ता हौजिक्ता मिटमांगदा ममीगुम लेरंबा नुपीदु कदोमदा चटखिबनो खंगहौद्रे मतौ अदुदा माइथोंग खजिक मक्सिना गाड़ीदुदा मुक कारक्तुना यारे तौरो ngasi sakhengi matau asida chawbadi pungak hek ngakre थाजसु नुपादुगी मवोंदु उबदा तहा चंगलई मधु उबदा थरोना बेमा कईदौरे असुक थुना संगा इदे केमता लेरक्ट्रबो नंबो निने ngasi se कईदौबो यावरबो न खंदे आइखरि कैथेल मसादो इंसांग यम्बी कना मता फमाउदिये अदना केमता लेरक्ट्रे इहे अदुदि तोकपा तारिब्रा ngasi सिबो फरे फरे नंग ngасai सोइरंबा खरसे ओइना योलुरगे नतेने नंग हारिसिबु ngasi से कईदौबा यावरबा जानो खंदिये तंजादुदा पारिसु तहा लाक्तुना थाजा हैमा नबारिया संगओ कईदौबा यावरगे थरोना मरक फत्थतुना कईनोने ngasi सिबो अथुबा ngakta इने आइने लाइसे अतै नतेदा पाउ मतमगे ना लाइने करी पाउनोने नंग तमगे हारिसिबो कईनोने अखोय खुंदने एसडीओ अनो बोमला होरे हाने रुसिन दुप्रे हाय फरे सिनसनु मरम सकिनि कयादि यामे माना खुमसिदगी थबक हापिगनि हाइजिलगा साख्रिबा सेल मयामदो अतै लाइरे नमादुबु सिंजुगी मपोका अमत्त लेहौद्रबा जाला इने आइना हाइफेट उरकपददि कोबी खरदि उरमे अतैदि खंदि अदो ngasiगी bomta laitrobo खरबुदि लइये अदुदा कोनारोइदबा अदुगिनि नसन्ना कैथेलदा लैगिना बुदि चलुरबने अदुगि ngasi से कैथेल अमत फंगहौदि हाइने कईदौबा यावरबा जानो खंदेदा ngalibai oramni kashuru sobo pausi sadeda अदुबु ओइरदि फैने अदुदा आइदि करी तौरबा जानो हाइदना नुसा थिरुरबने इने किसु तौरोइदा काहिना सु खनजिनबिगनो होइदा हौजिकपुदि खंद्रे पारिदु थाजदा ऑनसिलक्तुना नोकफेट तौशिल्ली थाजा आइने अखोय मागे सिंजु मयान करिगे यारगे अमता यंगिगेको अदुगा हरेन इनेगे मनाक्ता इबानी ओइना तिलुरसे होयाये अदुदि इने अरिबा मखैदो हाना योलुरो आइने अखोय मादमदा हाइरोगिगे होय चलुरो वासे हायरगा पारी चटके हाइदुना ममाई लेक थौरकपदा थरोना मुख खामलकलमी हैमा पारिया ngai khone nangbo selse pu khone इने सेलदि कोना तौरसे बोतो हाना लाइब्रमदा यंगिगे असी हायरगा पारिदु खामबनंगदा प्रप चटख्रे मतौ अदुदा थरोदु नोकमी तौदुना तौरिसे येंगुने मखोंसे यामख्रबा थाजदु पारिदगी मित्येंग खजिक थैदोक्तुना थरोदा अमुक ऑनसिलाई निने nei phalda karam khanda satoino सत्य सत्निंगने अदुबु पैसा से कोनारोइदबनिना पांथोक सामदना अदुम लैरेदना
ꯑꯩꯅ ꯐꯤ ꯂꯧꯅꯕ ꯏꯃꯥꯟꯅꯕꯤ ꯑꯃ ꯂꯩꯕꯅꯤ ꯃꯥꯅꯁꯨ ꯀꯩꯗꯧꯔꯕꯅꯣ ꯂꯥꯛꯇ꯭ꯔꯦ ꯍꯥꯏꯔꯝꯃꯅꯤ ꯅꯠꯇꯦ ꯅꯪꯕꯨ ꯀꯔꯤ ꯂꯩꯅꯤꯡꯉꯤꯅꯣ ꯀꯩꯁꯨ ꯅꯠꯇꯦꯗ ꯑꯩꯒꯤꯁꯨꯅꯤꯁꯦ ꯑꯃ ꯁꯤꯟꯅꯤꯡꯉꯦ ꯁꯤꯗ ꯁꯨꯝ ꯁꯤꯖꯤꯟꯅꯕꯁꯦ ꯏꯀꯥꯏꯕ ꯑꯃ ꯌꯥꯎꯔꯝꯕ ꯑꯗꯨꯒꯤꯅꯦ ꯍꯣꯏ ꯉꯁꯤ ꯅꯣꯡꯃ ꯅꯤꯅꯤ ꯂꯩꯔꯒ ꯆꯠꯄ ꯌꯥꯕ꯭ꯔꯥ ꯌꯦꯡꯉꯒꯦ ꯅꯦꯅꯦ ꯌꯥꯔꯅꯤꯗ ꯂꯩꯔꯨꯔꯅꯨ ꯀꯣꯟꯅ ꯄꯩꯁꯥ ꯈꯔ ꯈꯣꯝꯃꯒ ꯑꯣꯏꯅ ꯂꯩꯔꯁꯦ ꯍꯦꯔꯥ ꯌꯥꯝ ꯄꯤꯕꯁꯨ ꯅꯠꯇꯕꯗꯨꯕꯨ ꯅꯍꯥꯟꯃꯨꯛ ꯆꯠꯄꯗꯁꯨ ꯌꯨꯝꯗꯒꯤꯗꯤ ꯅꯤꯡꯁꯤꯡꯉꯒ ꯆꯠꯄꯅꯦ ꯌꯧꯔꯒꯗꯤ ꯀꯥꯎꯊꯣꯛꯈ꯭ꯔꯦꯗꯅ ꯉꯥꯏꯈꯣꯅꯦ ꯅꯪꯕꯨ ꯅꯃꯥꯏꯗꯣ ꯀꯥ ꯍꯦꯟꯅ ꯐꯤꯕꯝꯁꯤꯅ ꯁꯣꯛꯄꯁꯨ ꯅꯠꯇꯦ ꯈꯔꯗꯤ ꯍꯥꯡꯗꯣꯛꯄꯅ ꯐꯠꯇ꯭ꯔꯣ ꯁꯨꯝ ꯈꯨꯝꯃꯒ ꯂꯩꯔꯗꯤ ꯅꯪꯕꯣ ꯅꯦꯅꯦ ꯁꯤꯒꯤ ꯋꯥꯁꯦ ꯇꯣꯛꯑꯁꯤꯗ ꯑꯁꯤ ꯍꯥꯏꯔꯒ ꯊꯥꯖ ꯏꯃꯨꯡꯂꯣꯝꯗ ꯆꯪꯈ꯭ꯔꯦ ꯊꯔꯣꯁꯨ ꯃꯃꯧꯅ ꯆꯪꯈꯤꯕ ꯑꯗꯨ ꯌꯦꯡꯗꯨꯅ ꯃꯕꯨꯛꯅꯤꯡꯗ ꯁꯨꯝꯅ ꯈꯜꯂꯤ ꯀꯌꯥꯗ ꯃꯔꯥꯏꯕꯛ ꯊꯤꯈ꯭ꯔꯕꯅꯣꯅꯦꯁꯦ ꯑꯁꯨꯛ ꯐꯖꯈ꯭ꯔꯕ ꯃꯁꯛꯁꯦ ꯂꯃꯈꯥꯡꯗ ꯅꯝꯗꯅ ꯍꯦꯛ ꯃꯥꯡꯍꯜꯂꯤꯗ ꯏꯅꯤ ꯏꯃꯧꯒꯤ ꯂꯥꯏꯕꯛꯁꯤꯕꯨ ꯍꯦ ꯅꯣꯡꯗꯝꯕ ꯅꯪꯅ ꯀꯔꯤ ꯍꯥꯏꯅꯕꯨ ꯇꯝꯂꯤꯒꯕ ꯉꯥꯡꯅ ꯊꯔꯣ ꯀꯣꯝꯄꯥꯛ ꯑꯆꯧꯕ ꯑꯗꯨꯒ ꯈꯥꯎꯗꯨꯃꯒ ꯌꯥꯟꯗꯨꯅ ꯍꯥꯏ ꯕꯦꯃꯥ ꯅꯤꯅꯦ ꯆꯠꯂꯦꯀꯣ ꯍꯣꯏ ꯅꯦꯅꯦ ꯁꯣꯝꯗ ꯁꯛꯍꯦꯟ ꯃꯥꯒꯤ ꯃꯈꯥ ꯊꯥꯕꯁꯤꯡꯗꯨꯗ ꯊꯕꯛ ꯄꯨꯝꯅꯃꯛꯇꯨ ꯁꯤꯟꯅꯔꯝꯂꯒ ꯈꯨꯟ ꯑꯗꯨꯒꯤ ꯃꯐꯝꯁꯤꯡꯗꯨ ꯉꯥꯏꯍꯥꯛ ꯀꯣꯏꯆꯠ ꯆꯠꯇꯨꯅ ꯌꯦꯡꯁꯤꯜꯂꯕ ꯇꯨꯡꯗ ꯆꯠꯂꯒꯦ ꯍꯥꯏꯗꯨꯅ ꯃꯃꯥꯏ ꯂꯩꯊꯣꯔꯛꯄꯗ ꯂꯥꯞꯇꯛꯅ ꯗꯨꯀꯥꯟ ꯑꯃꯒꯤ ꯃꯃꯥꯡꯗ ꯅꯍꯥꯟ ꯃꯥꯅ ꯑꯍꯥꯟꯕ ꯂꯥꯛꯄꯗ ꯎꯈꯤꯕ ꯃꯃꯥꯏ ꯈꯨꯝꯕꯤ ꯅꯨꯄꯤꯗꯨ ꯑꯃꯨꯛ ꯎꯔꯛꯏ ꯃꯗꯨ ꯎꯕꯗ ꯁꯛꯍꯦꯟ ꯊꯤꯟꯊꯗꯅ ꯅꯨꯄꯤꯗꯨꯅ ꯂꯩꯔꯤꯕ ꯑꯗꯣꯝꯗ ꯄ꯭ꯔꯞ ꯀꯨꯝꯊꯔꯛꯏ ꯑꯗꯨꯕꯨ ꯍꯥꯟꯅꯒꯨꯝꯅ ꯃꯤꯠꯌꯦꯡ ꯈꯖꯤꯛ ꯑꯣꯜꯂꯤꯉꯩ ꯅꯨꯄꯤꯗꯨꯅ ꯆꯪꯈꯤꯕꯗꯨ ꯎꯍꯧꯗ꯭ꯔꯦ ꯁꯛꯍꯦꯟꯗꯨ ꯅꯤꯡꯕ ꯀꯥꯏꯅ ꯃꯥꯒꯤ ꯍꯥꯟꯅꯒꯤ ꯃꯐꯝꯗꯨꯗ ꯑꯃꯨꯛ ꯂꯥꯛꯇꯨꯅ ꯅꯥꯀꯟꯗ ꯂꯩꯔꯤꯕ ꯆꯧꯀ꯭ꯔꯤꯗꯨꯗ ꯇꯞꯅ ꯐꯝꯊꯔꯛꯇꯨꯅ ꯋꯥꯈꯜ ꯑꯃ ꯈꯜꯂꯛꯏ ꯍꯧꯖꯤꯛꯀꯤꯗꯨꯕꯨ ꯃꯤꯔꯅꯦ ꯅꯠꯇ꯭ꯔꯒ ꯃꯐꯝꯁꯤꯕꯨ ꯀꯣꯜꯂꯤꯕ ꯂꯥꯏꯔꯦꯝꯕꯤ ꯍꯥꯏꯕꯗꯣ ꯑꯣꯏꯕ ꯖꯥꯠꯂꯣ ꯀꯩꯒꯤꯅꯣ ꯑꯩꯅ ꯃꯁꯛ ꯐꯥꯎꯕ ꯑꯃꯨꯛꯇ ꯎꯗ꯭ꯔꯤꯕ ꯃꯥꯕꯨ ꯊꯦꯡꯅꯕ ꯈꯨꯗꯤꯡꯒꯤ ꯊꯃꯣꯏꯁꯤꯅ ꯅꯨꯡꯁꯤꯕ ꯐꯥꯎꯔꯨꯔꯤꯕ ꯑꯗꯨꯒ ꯑꯃꯔꯣꯝꯗ ꯐꯤ ꯑꯃꯅ ꯃꯃꯥꯏ ꯇꯪꯈꯥꯏ ꯑꯃꯕꯨ ꯑꯗꯨꯛ ꯆꯦꯛꯁꯤꯟꯅ ꯈꯨꯝꯂꯤꯕꯒꯤ ꯃꯔꯝꯅ ꯀꯔꯤ ꯑꯩꯕꯨ ꯍꯧꯖꯤꯛ ꯗꯨꯀꯥꯟꯗꯨꯗ ꯆꯠꯂꯒ ꯑꯃꯨꯛꯇ ꯍꯪꯉꯨꯔꯁꯤꯔꯅꯦ ꯃꯇꯝ ꯈꯔꯗꯤ ꯌꯦꯡꯈꯤꯒꯦ ꯀꯣꯟꯅ ꯃꯇꯥꯡ ꯆꯥꯕ ꯑꯃꯗ ꯍꯪꯉꯒꯦ ꯑꯁꯨꯝꯅ ꯋꯥꯈꯜ ꯑꯃꯗ ꯂꯩꯔꯤꯉꯩ ꯇꯟꯖꯥꯗ ꯃꯈꯨꯠꯇ ꯄꯥꯏꯔꯤꯕ ꯐꯣꯟꯒꯤ ꯔꯤꯡꯗꯨꯅ ꯃꯥꯒꯤ ꯃꯪꯂꯥꯟꯗꯨ ꯊꯨꯒꯥꯏꯔꯛꯂꯤ ꯁꯛꯍꯦꯟ ꯂꯥꯛꯂꯤꯕ ꯀꯣꯜ ꯑꯗꯨ ꯐꯠ ꯄꯥꯏꯈꯠꯇꯨꯅ ꯍꯜꯂꯣ ꯆꯔꯥ ꯀꯩꯗꯧꯔꯦ ꯇꯥꯃꯣꯆꯣ ꯑꯗꯨꯒꯤ ꯃꯤꯡꯗꯨ ꯀꯧꯔꯛꯀꯅꯣ ꯍꯥꯏꯕꯅꯤꯀꯣ ꯍꯣꯏꯗ 이젠디 파자비니 타모초나 숨쉬던 laknabанida ado kailerage nangna phone tawrisibo ꯀꯩꯁꯨ ꯂꯩꯇꯦꯗ ꯏꯃꯥꯅ ꯐꯣꯟ ꯇꯧꯕꯗ ꯄꯥꯏꯔꯛꯇꯦꯅ ꯑꯃꯨꯛ ꯇꯧꯔꯒ ꯌꯦꯡꯉꯣꯅ ꯇꯧꯔꯛꯏꯅꯦ ꯁꯛꯍꯦꯟ ꯄꯤꯁꯨꯝꯗꯨ ꯍꯥꯏꯐꯦꯠ ꯁꯨꯛꯇꯨꯅ kayno haisibo imadi ngasigi engonda phone tawrtena ngasadigi phone de dum paraga le tawradi miss call su laini ring su lakani kayno ꯇꯧꯔꯝꯃꯅꯤ ꯈꯪꯉꯦꯕ as yarese imaladi pailodana ꯍꯣꯏ ꯉꯥꯟꯊꯣꯏꯗꯨ ꯃꯃꯥꯕꯨ ꯈꯣꯟꯖꯦꯜ ꯍꯧꯅ ꯀꯧꯔꯛꯏ ꯏꯃꯥ ꯏꯃꯥ ꯇꯥꯕ꯭ꯔꯣ ꯇꯥꯃꯣꯆꯧꯅ ꯐꯣꯟ ꯄꯥꯏꯔꯛꯑꯣꯌꯦ ꯊꯥꯔꯤꯛꯁꯨ ꯇꯧꯔꯝꯕ ꯊꯕꯛꯇꯨ ꯊꯥꯗꯣꯛꯂꯝꯗꯨꯅ ꯍꯥꯊꯨ ꯂꯥꯛꯂꯦ ꯇꯥꯔꯦ ꯀꯩꯅꯣ ꯑꯗꯨ ꯀꯟꯅ ꯀꯧꯔꯤꯗꯨꯅ ꯅꯪꯅꯦꯀꯣ ꯅꯪ ꯍꯥꯏꯕꯤꯗꯦ ꯍꯥꯏꯅꯤꯍꯦ ꯍꯥꯏꯕꯤꯕ ꯍꯥꯏꯕꯤꯗꯕꯒ ꯂꯥꯏꯔꯤ ꯂꯥꯏꯔꯤꯛ ꯇꯝꯃꯨ ꯍꯥꯏꯕ ꯃꯇꯝꯗꯅ ꯈꯨꯂꯣꯛꯄꯤ ꯈꯔ ꯁꯥꯟꯅ ꯅꯥꯎꯔꯤ ꯈꯔ ꯀꯥꯞ ꯃꯤꯒꯤ ꯈꯣꯡꯕꯥꯟ ꯂꯨꯄꯥꯟꯗ ꯉꯥ ꯈꯔ ꯐꯥ ꯇꯧꯕꯗꯨꯅ ꯀꯩ ꯁꯥꯔꯦ ꯍꯧꯖꯤꯛꯇꯤ ꯅꯪꯕꯨ ꯉꯁꯥꯏ ꯇꯥꯃꯣꯆꯧꯗ ꯀꯣꯜ ꯇꯧꯏ ꯍꯥꯏꯗꯥꯏꯅꯦ
ꯇꯧꯔꯛꯇꯦꯗꯅ ꯇꯧꯕꯗꯨꯅ ꯑꯣꯏꯔꯝꯒꯅꯤ ꯇꯥꯃꯣꯆꯧꯅ ꯀꯣꯜ ꯂꯥꯛꯇꯦ ꯍꯥꯏꯔꯤꯁꯦ ꯀꯩꯅꯣꯅꯦ ꯍꯥꯏꯁꯤꯕꯣ ꯏꯕꯨꯡꯉꯣ ꯑꯆꯧꯕ ꯅꯆꯟꯅ ꯍꯥꯏꯔꯤꯁꯤꯕꯨ ꯆꯨꯝꯕ꯭ꯔꯣ ꯇꯧꯔꯛꯇꯤꯌꯦ ꯑꯦ ꯑꯩꯗꯤ ꯀꯅꯥꯗ ꯇꯧꯔꯤꯕ ꯃꯦꯃꯥ ꯐꯣꯟꯗꯣ ꯑꯝꯇ ꯄꯨꯔꯛꯑꯣ ꯆꯠꯂꯣ ꯏꯃꯥ ꯌꯦꯡꯒꯦ ꯉꯥꯟꯊꯣꯏꯁꯨ ꯆꯪꯈ꯭ꯔꯦ ꯊꯥꯔꯤꯛ ꯐꯣꯟ ꯑꯗꯨꯗ ꯃꯃꯥꯏ ꯑꯃꯨꯛ ꯑꯣꯟꯁꯤꯜꯂꯛꯇꯨꯅ ꯋꯥꯗꯨ ꯃꯈꯥ ꯇꯥꯔꯛꯏ 이붕어 나띠네 낭부 마팜도 가마이 떠게 ꯌꯥꯝꯅ ꯍꯩꯅ ꯁꯤꯡꯅ ꯂꯩꯌꯨꯀꯣ ꯑꯩꯗꯤꯅꯦ ꯁ꯭ꯋꯥꯏꯗ ꯑꯗꯨꯝ ꯂꯩꯌꯨ ꯍꯥꯏꯕꯅꯤ ꯅꯪꯁꯤꯅꯅꯦ ꯍꯦꯛ ꯌꯥꯗꯦꯗꯣ ꯑꯁ ꯏꯃꯥ ꯑꯩꯈꯣꯏꯅ ꯁꯨꯃꯥꯏꯅ ꯁꯨꯝ ꯅꯨꯡꯉꯥꯏꯕ ꯃꯐꯝ ꯊꯤꯗꯅ ꯆꯠꯄꯗꯒꯤꯅꯤ ꯉꯁꯤ ꯆꯤꯡꯈꯣꯡ ꯆꯤꯡꯌꯥꯗꯅ ꯑꯗꯨꯒꯤ ꯃꯇꯤꯛ ꯐꯤꯕꯝ ꯁꯣꯊꯅ ꯂꯩꯍꯧꯔꯤꯕꯁꯦ ꯑꯗꯨꯅꯅꯦ ꯏꯃꯥ ꯑꯩ ꯃꯐꯝꯁꯤꯒꯤ ꯌꯥꯐꯅꯕ ꯈꯔꯗꯤ ꯇꯧꯔꯝꯒꯦ ꯈꯜꯂꯦ ꯐꯔꯦ ꯐꯔꯦ ꯏꯆꯥꯒꯤ ꯑꯄꯥꯝꯕꯗꯣ ꯍꯦꯛ ꯊꯨꯡꯕ ꯑꯣꯏꯌꯨ ꯍꯣꯏ ꯏꯃꯥ ꯌꯥꯔꯦ ꯌꯥꯔꯦ ꯊꯝꯖꯔꯣ ꯊꯝꯖꯔꯣ ꯋꯥꯁꯦ ꯍꯥꯏꯔꯝꯂꯒ ꯐꯣꯟ ꯑꯗꯨꯁꯨ ꯊꯝꯈ꯭ꯔꯦ ꯉꯥꯟꯊꯣꯏꯗꯨ ꯃꯃꯥꯒꯤ ꯐꯣꯟ ꯑꯗꯨ ꯄꯨꯗꯨꯅ ꯄ꯭ꯔꯞ ꯄ꯭ꯔꯞ ꯂꯥꯛꯂꯤ ꯊꯥꯔꯤꯛ ꯂꯥꯏꯔꯤꯛꯀꯤ ꯃꯉꯥꯜ ꯃꯆꯦꯠ ꯑꯃꯐꯥꯎ ꯈꯪꯗꯕ ꯌꯥꯝꯅ ꯆꯝꯖꯕ ꯅꯨꯄꯤ ꯑꯃꯅꯤ ꯑꯗꯨꯕꯨ ꯐꯅ ꯍꯩꯇ꯭ꯔꯕꯁꯨ ꯂꯥꯏꯁꯨꯗꯤ ꯑꯗꯨꯛꯀꯤ ꯃꯇꯤꯛ ꯈꯪꯉꯤ ꯏꯕ ꯄꯥꯕ ꯊꯣꯛꯇꯕꯅ ꯏꯃꯣꯖꯤꯒꯤ ꯃꯇꯦꯡꯅ ꯐꯣꯟꯒꯤ ꯅꯝꯕꯔ ꯈꯨꯗꯤꯡꯃꯛꯇ ꯃꯥꯅ ꯈꯪꯖꯕ ꯏꯃꯣꯖꯤ ꯑꯃꯃꯝ ꯂꯣꯏꯅ ꯊꯝꯃꯤ ꯊꯥꯔꯤꯛ ꯀꯣꯟꯇꯦꯛ ꯂꯤꯁꯇ ꯆꯪꯗꯨꯅ ꯌꯥꯝꯅ ꯃꯨꯟꯅ ꯌꯦꯡꯂꯕ ꯇꯨꯡꯗ ꯍꯩꯃꯥ ꯕꯦꯃꯥ ꯁꯤꯕꯨ ꯀꯅꯥꯅꯣ ꯑꯝꯇ ꯌꯦꯡꯉꯨꯅꯦ ꯅꯪꯕꯣ ꯉꯥꯟꯊꯣꯏꯗꯨ ꯐꯣꯟ ꯑꯗꯨꯗ ꯍꯥꯏꯐꯦꯠ ꯌꯦꯡꯂꯒ ꯍꯧꯅ ꯗꯣꯛꯊꯣꯔꯛꯏ ꯏꯃꯥ ꯅꯪꯁꯦ ꯀꯃꯥꯏꯅ ꯇꯧꯅꯤ ꯃꯤꯁꯤꯗꯤ ꯗꯥ ꯖꯦꯝꯁꯅꯦ ꯑꯦ ꯃꯉꯣꯟꯗ ꯑꯣꯏꯔꯦ ꯑꯩꯅ ꯉꯁꯥꯏꯉꯩ ꯇꯧꯔꯤꯁꯤꯗꯤ ꯃꯥꯁꯨ ꯑꯝꯇꯪꯗꯤ ꯄꯥꯏꯔꯛꯄ ꯌꯥꯕꯅꯤ ꯁꯨꯡꯄꯥꯏ ꯍꯦꯛꯇ ꯄꯥꯏꯔꯛꯇꯦꯕ ꯀꯩꯅꯣ ꯗꯥ ꯖꯦꯝꯁꯇꯤ ꯊꯕꯛ ꯌꯥꯝꯅ ꯆꯤꯟꯕꯅꯦ ꯐꯣꯟ ꯄꯥꯏꯕꯒ ꯁꯪꯉꯣꯏꯀꯣ ꯅꯪꯅ ꯈꯪꯈꯤꯕꯁꯤꯅ ꯈꯪꯉꯤꯅꯤ ꯀꯩꯅꯣ ꯌꯥꯔꯦꯁꯦ ꯖꯦꯝꯁꯀꯤ ꯄꯤꯛꯆꯔꯁꯦ ꯑꯝꯇ ꯁꯤꯟꯇꯣꯛꯑꯣ ꯍꯣꯏ ꯉꯥꯏꯈꯣꯅꯦ ꯁꯤꯅ ꯅꯪ ꯇꯥꯃꯣꯆꯧꯒꯤ ꯅꯝꯕꯔ ꯅꯠꯇ꯭ꯔꯣ ꯍꯣꯏ ꯃꯥꯅꯦ ꯑꯗꯨ ꯑꯣꯏꯔꯗꯤ ꯖꯦꯝꯁꯀꯤꯗꯣ ꯁꯤꯜꯂꯨꯔꯅꯨ ꯅꯪ ꯇꯥꯃꯣꯆꯧꯒꯤꯁꯦ ꯑꯣꯏꯅ ꯁꯤꯟꯇꯣꯛꯑꯁꯤ ꯑꯗꯨꯗꯤ ꯁꯦ ꯑꯄꯥꯝꯕ ꯈꯜꯂꯣꯗꯅ ꯀꯔꯝꯕ ꯁꯤꯟꯁꯦ ꯍꯥꯏꯅꯣ ꯊꯥꯔꯤꯛꯇꯨ ꯃꯈꯨꯠꯇꯨꯅ ꯃꯆꯤꯝꯕꯥꯜꯗ ꯊꯝꯗꯨꯅ ꯏꯃꯣꯖꯤꯁꯤꯡꯗꯨꯗꯒꯤ ꯑꯄꯥꯝꯕ ꯑꯃ ꯀꯟꯅ ꯈꯜꯂꯤ ꯕꯦꯃꯥ ꯂꯩꯔꯦ ꯂꯩꯔꯦ ꯁꯦ ꯁꯤꯗꯅꯦ ꯃꯤꯆꯤ ꯈꯠꯄ ꯃꯥꯟꯕ ꯑꯃ ꯌꯥꯎꯔꯤꯁꯦ ꯁꯤ ꯑꯣꯏꯅ ꯊꯝꯃꯣ ꯉꯥꯡꯅꯔꯤꯉꯩ ꯑꯗꯨꯗ ꯖꯦꯝꯁꯀꯤ ꯀꯣꯜꯁꯨ ꯂꯥꯛꯂꯤ ꯉꯥꯟꯊꯣꯏꯗꯨ ꯐꯣꯟꯗꯣ ꯇꯞꯅ ꯄꯥꯏꯈꯠꯇꯨꯅ ꯀꯅꯥꯅꯣꯅꯦ ꯗꯥ ꯖꯦꯝꯁꯅꯦ ꯍꯜꯂꯣ ꯗꯥ ꯖꯦꯝꯁ ꯍꯥꯎ ꯁꯔꯥ ꯏꯃꯥ ꯂꯩꯕ꯭ꯔꯣ ꯍꯣꯏ ꯂꯩꯌꯦ ꯑꯗꯣ ꯗꯥ ꯖꯦꯝꯁ ꯑꯩꯁꯤꯕꯨ ꯀꯌꯥꯝ ꯊꯤꯔꯒꯦ ꯀꯌꯥꯃꯨꯛ ꯌꯥꯝꯅ ꯊꯤꯔꯒꯦꯕ ꯅꯣꯏꯅ ꯆꯔꯥꯡꯅ ꯀꯧꯔꯤꯁꯦ ꯑꯩ ꯊꯋꯥꯏ ꯌꯥꯝꯅ ꯅꯨꯡꯉꯥꯏꯇꯦꯀꯣ ꯍꯥꯟꯅꯗꯤ ꯂꯩꯀꯥꯏ ꯑꯉꯥꯡꯁꯤꯡꯁꯤꯁꯨ ꯆꯦ ꯉꯥꯟꯊꯣꯏꯅ ꯂꯣꯏꯅ ꯀꯧꯅꯔꯝꯕꯅꯦ ꯍꯧꯖꯤꯛꯇꯤ ꯇꯥꯃꯣꯆꯧ ꯅꯕꯥꯅꯤꯅ ꯃꯤꯃꯥꯡ ꯄꯨꯃꯥꯡ ꯈꯪꯗꯅ ꯆꯔꯥꯡ ꯀꯧꯔꯕꯅꯤꯅ ꯃꯣꯏꯁꯨ ꯆꯦ ꯉꯥꯟꯊꯣꯏꯒ ꯑꯃꯠꯇ ꯀꯧꯈꯤꯗ꯭ꯔꯦ ꯑꯩꯅꯦ ꯈꯜꯂꯨꯔꯒ ꯌꯥꯝ ꯁꯥꯎꯅꯤꯡꯉꯤꯀꯣ ꯍꯥꯏ ꯑꯉꯥꯎꯕꯤꯁꯤꯗꯤ ꯊꯤꯕꯩ ꯅꯠꯇꯦꯅꯦ ꯆꯔꯥꯡ ꯀꯧꯔꯤꯗꯣ ꯃꯣꯏꯅ ꯈꯪꯗꯕꯩꯅꯦ ꯃꯤ ꯆꯔꯥꯡ ꯍꯥꯏꯁꯤꯗꯤ ꯐꯖꯈ꯭ꯔꯕ ꯖꯤꯕꯅꯤ ꯀꯩꯅꯣ ꯐꯖꯔꯝꯃꯅꯤ ꯃꯀꯧꯅ ꯏꯆꯥꯎ ꯍꯦꯛ ꯆꯥꯎꯔꯗꯅ ꯍꯦꯝꯅ ꯎꯞꯄ ꯍꯦꯛ ꯃꯥꯟꯈꯩ ꯖꯦꯝꯁꯇꯨ ꯊꯤꯛ ꯊꯤꯛ ꯅꯣꯛꯇꯨꯅ ꯑꯁ ꯌꯥꯔꯦꯁꯦ ꯑꯩ ꯃꯇꯨꯡꯗ ꯆꯔꯥꯡ ꯁꯨꯀꯧ ꯀꯧꯖꯍꯧꯔꯣꯏꯀꯣ ꯑꯗꯣ ꯏꯃꯥꯅ ꯉꯁꯥꯏ ꯐꯣꯟ ꯇꯧꯔꯝꯕꯗꯣ ꯀꯩ ꯂꯩꯔꯒꯦ ꯑꯩꯗꯣ ꯉꯁꯥꯏ ꯊꯕꯛ ꯇꯧꯔꯤꯉꯩꯗ ꯐꯣꯟ ꯂꯥꯛꯄꯒ ꯑꯝꯇ ꯇꯥꯍꯧꯗ꯭ꯔꯦꯕ ꯑꯗꯨꯕꯨꯗꯤ ꯃꯊꯛꯇ ꯆꯥꯔꯖ ꯇꯧꯔ ꯊꯝꯃꯝꯕꯅꯦ 이마도 레디 암도 바할로네. ꯍꯣꯏ ꯏꯃꯥꯕꯨꯗꯤ ꯂꯩꯌꯦ ꯑꯗꯨꯗ ꯀꯩꯁꯨ ꯍꯥꯏꯒꯗꯕꯗꯤ ꯅꯠꯇꯦꯗ ꯑꯩꯈꯣꯏ ꯏꯃꯥꯒꯤ ꯏꯃꯣꯖꯤ ꯍꯥꯞꯄꯤꯗꯣ ꯗꯥ ꯖꯦꯝꯁ ꯈꯪꯉꯤꯗꯅ ꯍꯣꯏꯅꯦ ꯍꯣꯏꯅꯦ ꯑꯗꯨꯗ ꯇꯥꯃꯣꯆꯧ ꯅꯕꯥꯅꯤ ꯆꯞ ꯃꯥꯟꯅꯕꯗꯨꯗ ꯏꯃꯥꯅ ꯇꯥꯃꯣꯆꯧꯅꯦꯅ ꯇꯧꯔꯤꯕ ꯑꯗꯨꯒꯤꯅꯦ ꯑꯣ ꯑꯗꯨꯗꯤ ꯃꯥꯟꯅꯔꯗꯤ ꯅꯪꯅ ꯈꯔ ꯁꯦꯝꯗꯣꯛꯄꯤꯌꯨꯗꯅ ꯃꯇꯨꯡꯗ ꯑꯃꯨꯛ ꯁꯣꯏꯗꯅꯕ ꯍꯣꯏ ꯍꯧꯖꯤꯛꯄꯨꯗꯤ ꯁꯤꯟꯗꯣꯛꯈ꯭ꯔꯦꯗ ꯑꯗꯨ ꯉꯥꯏꯈꯣꯅꯦ ꯅꯣꯏ ꯇꯥꯆꯧꯗꯨꯕꯨ ꯃꯐꯝꯗꯨ ꯀꯃꯥꯏꯅ ꯇꯧꯋꯦ ꯍꯥꯏꯒꯦ ꯅꯨꯡꯉꯥꯏ ꯍꯥꯏꯕ꯭ꯔꯣ ꯈꯪꯗꯦꯗ ꯑꯗꯨꯝ ꯅꯨꯡꯉꯥꯏ ꯍꯥꯏꯕꯅꯦ ꯏꯃꯥꯒꯗꯤ ꯀꯩꯀꯩꯅꯣ ꯋꯥꯔꯤ ꯌꯥꯝꯅ ꯁꯥꯟꯅꯈꯤꯕꯅꯦ ꯑꯣ ꯐꯔꯦ ꯐꯔꯦ ꯑꯗꯨꯗꯤ ꯑꯩ ꯍꯣꯔꯦꯟ ꯅꯨꯡꯗꯥꯡ ꯑꯣꯏꯅ ꯐꯖꯅ ꯐꯣꯟ ꯇꯧꯔꯛꯑꯒꯦꯀꯣ
ꯑꯗꯣ ꯑꯉꯥꯡꯅ ꯉꯥꯎꯁꯤꯟꯅꯕ ꯌꯥꯗꯦꯀꯣ ꯐꯔꯦ ꯐꯔꯦ ꯑꯗꯨꯗꯤ ꯑꯃꯨꯛ ꯊꯝꯃꯒꯦ ꯑꯩꯈꯣꯏꯗꯤ ꯉꯥꯎꯁꯤꯟꯅꯕꯒ ꯁꯪꯖꯗꯦ ꯌꯥꯔꯦ ꯊꯝꯃꯣ ꯄꯥꯔꯤꯁꯨ ꯃꯈꯨꯠꯇ ꯈꯥꯎ ꯑꯃ ꯌꯥꯟꯗꯨꯅ ꯍꯥꯊꯨ ꯍꯥꯊꯨ ꯂꯥꯛꯂꯤ ꯑꯗꯨꯒ ꯁꯨꯃꯥꯡ ꯃꯆꯤꯗꯨꯗ ꯂꯦꯞꯇꯨꯅ ꯊꯥꯖ ꯊꯥꯖ ꯇꯥꯔꯦ ꯇꯥꯔꯦ ꯑꯁꯤ ꯍꯥꯏꯔꯒ ꯊꯥꯖ ꯐꯤ ꯑꯁꯨꯕ ꯈꯔ ꯄꯥꯏꯗꯨꯅ ꯃꯅꯤꯡꯂꯣꯝꯗꯒꯤ ꯊꯣꯛꯂꯛꯂꯤ ꯑꯦ ꯅꯪ ꯐꯤ ꯁꯨꯔꯣꯏꯔꯣ ꯁꯨꯔꯤꯅꯦ ꯍꯧꯖꯤꯛꯄꯨꯗꯤ ꯂꯣꯏꯔꯦꯗ ꯐꯔꯦ ꯐꯔꯦ ꯑꯗꯨꯗꯤ ꯁꯦ ꯁꯤꯡꯖꯨ ꯃꯌꯥꯝꯁꯦ ꯐꯖꯅ ꯆꯥꯝꯊꯣꯛꯎꯔꯣ ꯑꯗꯨꯒ ꯏꯅꯦꯒꯤ ꯃꯅꯥꯛꯇ ꯊꯤꯜꯂꯨꯅꯕ ꯍꯣꯏ ꯑꯗꯨ ꯇꯥꯄꯥꯔꯤ ꯀꯔꯤ ꯀꯔꯤꯅꯣ ꯁꯤꯕꯣ ꯀꯣꯕꯤꯒ ꯀꯣꯝꯄ꯭ꯔꯦꯛꯀ ꯊꯝꯕꯧꯁꯤꯒ ꯈꯛꯇꯅꯦ ꯍꯩꯕꯤ ꯃꯅꯥ ꯀꯩꯀꯩꯗꯤ ꯍꯣꯔꯦꯟ ꯍꯥꯞꯄꯤꯔꯒꯦ ꯊꯥꯖꯗꯨ ꯄꯥꯔꯤꯗ ꯃꯨꯟꯅ ꯌꯦꯡꯖꯔꯛꯇꯨꯅ ꯇꯥꯄꯥꯔꯤ ꯅꯪꯅ ꯑꯩꯈꯣꯏꯒꯤꯗꯃꯛ ꯇꯧꯕꯤꯔꯤꯕ ꯃꯌꯥꯝꯁꯦ ꯍꯦꯟꯃꯟꯈ꯭ꯔꯦ ꯀꯔꯤꯅ ꯂꯃꯟ ꯁꯤꯡꯒꯅꯤ ꯍꯥꯏꯕ ꯑꯩ ꯈꯪꯗ꯭ꯔꯦ ꯄꯥꯔꯤꯅ ꯊꯥꯖꯕꯨ ꯑꯗꯨꯛꯀꯤ ꯃꯇꯤꯛ ꯅꯨꯡꯁꯤꯖꯕꯅꯤ ꯑꯗꯨꯃꯛꯅ ꯃꯥꯒꯤꯅꯤ ꯍꯥꯏꯕ ꯄꯣꯠꯁꯛ ꯑꯃꯠꯇ ꯈꯥꯛꯇꯅ ꯉꯁꯤ ꯐꯥꯎꯕ ꯍꯣꯠꯅꯗꯨꯅ ꯂꯥꯛꯄꯅꯤ ꯑꯗꯨꯕꯨ ꯐꯣꯡꯗꯣꯛꯇꯕ ꯅꯨꯡꯁꯤꯕ ꯑꯣꯏꯔꯨꯕꯅ ꯊꯥꯖꯅꯗꯤ ꯏꯆꯝ ꯆꯝꯅ ꯃꯕꯨꯡ ꯑꯃꯒꯨꯝ ꯈꯜꯂꯤ ꯄꯥꯔꯤꯗꯨ ꯅꯣꯛꯐꯦꯠ ꯇꯧꯅ ꯍꯥꯏ ꯑꯄꯪꯕꯤ ꯍꯤꯡꯃꯤꯟꯅꯔꯗꯤ ꯑꯉꯝꯕ ꯃꯇꯦꯡ ꯄꯥꯡꯅꯒꯗꯕꯅꯦ ꯁꯤꯗ ꯀꯔꯤꯒꯤ ꯂꯃꯟꯅꯣ ꯑꯩꯗꯤ ꯂꯃꯟꯒꯤ ꯈꯜꯂꯒ ꯇꯧꯈꯤꯕ ꯅꯠꯇꯦꯀꯣ ꯍꯌꯦꯡ ꯅꯪꯒꯤ ꯅꯇꯦꯡꯁꯨ ꯂꯧꯕꯒꯤ ꯇꯟꯖꯥ ꯂꯥꯛꯈꯤꯅꯤ ꯃꯇꯝꯗꯨꯗ ꯅꯪꯅ ꯃꯇꯦꯡ ꯄꯥꯡꯗꯕ ꯌꯥꯗꯦꯀꯣ ꯄꯥꯡꯒꯅꯤꯌꯦ ꯇꯥꯄꯥꯔꯤꯅꯗꯤ ꯉꯁꯤ ꯐꯥꯎꯕ ꯏꯕꯨꯡ ꯑꯃꯒꯤ ꯑꯋꯥꯠꯄ ꯂꯩꯇꯅ ꯍꯣꯠꯅꯕꯤꯔꯒ ꯑꯩꯅꯗꯤ ꯀꯔꯤꯒꯤ ꯇꯥꯄꯥꯔꯤꯒꯤ ꯃꯇꯦꯡ ꯄꯥꯡꯉꯣꯏꯗꯧꯔꯤꯕꯅꯣ ꯍꯥꯏꯗꯅ ꯍꯥꯏꯔꯛꯑꯣ ꯑꯩ ꯁꯣꯏꯗꯅ ꯄꯥꯡꯒꯅꯤꯌꯦ ꯍꯥꯏꯔꯛꯂꯤꯕ ꯋꯥꯗꯨ ꯇꯥꯕꯗ ꯄꯥꯔꯤꯗꯨ ꯃꯃꯣꯟ ꯇꯧꯖꯩ ꯑꯗꯣ ꯊꯥꯖ ꯍꯟꯗꯛꯀꯤ ꯑꯩꯒꯤ ꯊꯕꯛꯁꯤꯅ ꯃꯥꯏ ꯄꯥꯛꯂꯕꯗꯤ ꯑꯩꯒꯤ ꯑꯍꯥꯟꯕ ꯐꯪꯕꯁꯤ ꯂꯩꯔꯤꯗꯣ ꯑꯗꯨꯅ ꯗꯣꯛꯇꯔ ꯑꯐꯕ ꯑꯃ ꯇꯥꯟꯅꯔꯒ ꯅꯪꯒꯤ ꯃꯥꯏꯗꯣ ꯌꯦꯡꯊꯣꯛꯅꯕ ꯇꯧꯁꯤꯀꯣ ꯃꯁꯤ ꯃꯇꯝ ꯅꯪꯅ ꯌꯥꯕꯤꯔꯕꯗꯤ ꯑꯩ ꯌꯥꯝ ꯅꯨꯡꯉꯥꯏꯅꯤ ꯍꯣꯏ ꯇꯥꯄꯥꯔꯤꯅ ꯍꯥꯏꯔꯤꯗꯣ ꯅꯆꯪꯒꯤꯗꯤ ꯂꯥꯏꯕꯛ ꯌꯥꯝꯅ ꯐꯕꯅꯦ ꯑꯗꯨꯕꯨ ꯑꯩ ꯁꯤꯃꯗꯤ ꯌꯦꯡꯉꯔꯣꯏꯒꯦꯅ ꯈꯜꯂꯦ ꯀꯨꯏꯔꯕꯅꯤꯅ ꯀꯥꯟꯅꯔꯔꯣꯏꯗ ꯀꯩꯗꯧꯕꯩ ꯀꯥꯟꯅꯔꯣꯏꯗꯣꯏꯅꯣ ꯃꯗꯨꯒꯤ ꯑꯌꯥꯕꯗꯨꯗꯅꯦ ꯄꯤꯕꯤꯌꯨ ꯃꯈꯥ ꯇꯥꯕꯗꯤ ꯑꯩ ꯊꯣꯛꯄ ꯑꯗꯨꯝ ꯇꯧꯖꯔꯒꯦ ꯁꯤꯒꯤ ꯋꯥꯁꯤ ꯇꯣꯛꯁꯤꯗ ꯑꯩ ꯀꯩꯁꯨ ꯈꯟꯗꯤꯌꯦ ꯄꯥꯔꯤꯗꯨ ꯊꯥꯖꯗ ꯃꯨꯟꯅ ꯌꯦꯡꯖꯔꯛꯇꯨꯅ ꯃꯕꯨꯛꯅꯤꯡꯗ ꯑꯁꯨꯝꯅ ꯈꯜꯂꯤ ꯊꯥꯖ ꯑꯩꯅ ꯅꯪꯕꯨ ꯀꯌꯥꯒꯤ ꯃꯇꯤꯛ ꯅꯨꯡꯁꯤ ꯍꯥꯏꯕꯁꯤꯗꯤ ꯅꯪꯗꯤ ꯈꯪꯂꯝꯂꯣꯏꯀꯣ ꯊꯥꯖꯗꯨ ꯋꯥ ꯃꯈꯥ ꯇꯥꯔꯝꯗ ꯏꯃꯨꯡꯗ ꯄ꯭ꯔꯞ ꯄ꯭ꯔꯞ ꯆꯪꯈꯤꯗꯨꯅ ꯀꯣꯝꯄꯥꯛ ꯑꯃ ꯄꯨꯗꯨꯅ ꯊꯣꯛꯂꯛꯂꯤ ꯑꯗꯨꯒ ꯃꯅꯥ ꯃꯁꯤꯡꯁꯤꯡꯗꯨ ꯐꯖꯅ ꯆꯥꯝꯊꯣꯛꯄ ꯂꯣꯏꯔꯗꯨꯅ ꯃꯃꯥꯏꯗꯨ ꯈꯖꯤꯛ ꯅꯣꯡꯈꯠꯂꯛꯄꯗ ꯄꯥꯔꯤꯅ ꯃꯉꯣꯟꯗ ꯃꯃꯤꯠ ꯀꯨꯞꯇ ꯌꯦꯡꯉꯝꯕꯗꯨ ꯎꯕꯗ ꯊꯥꯖꯗꯨ ꯍꯥꯏꯐꯦꯠ ꯈꯟꯖꯥꯟꯅꯅ ꯇꯥꯄꯥꯔꯤ ꯀꯩꯅꯣ ꯇꯧꯔꯤꯗꯨꯅ ꯄꯥꯔꯤꯗꯨ ꯂꯀꯛ ꯇꯧꯅ ꯍꯥ ꯀꯩꯕ ꯊꯥꯖ ꯀꯩꯁꯨ ꯇꯧꯗꯦꯗ ꯆꯨꯝꯅ ꯁꯨꯝ ꯋꯥꯈꯜ ꯑꯃ ꯈꯜꯂꯝꯕꯅꯤꯗ ꯀꯔꯤ ꯋꯥꯈꯜ ꯈꯜꯂꯝꯃꯤꯅꯣ ꯃꯇꯥꯡꯗꯤ ꯆꯥꯗꯦꯍꯦ ꯇꯥꯄꯥꯔꯤ ꯅꯪꯒꯤ ꯋꯥꯈꯜ ꯈꯟꯁꯦ ꯁꯤꯅꯤꯅꯦ ꯇꯥꯟ ꯀꯥꯏꯕ ꯍꯥꯏꯗꯣ ꯑꯗꯨ ꯇꯥꯄꯥꯔꯤ ꯁꯤꯅ ꯁꯤ ꯑꯣꯏꯔꯦ ꯍꯌꯦꯡ ꯏꯅꯝꯃꯒꯤ ꯃꯇꯥꯡꯗꯗꯤ ꯇꯥꯟ ꯀꯥꯏꯍꯟꯒꯨꯝꯁꯤꯀꯣ ꯈꯪꯗꯦꯗ ꯑꯗꯨꯁꯨ ꯑꯃꯨꯛ ꯇꯥꯟ ꯀꯥꯏꯗꯅ ꯃꯤꯠꯇꯒꯤ ꯏꯁꯤꯡ ꯇꯥꯔ ꯇꯣꯛꯄ꯭ꯔꯥ ꯈꯪꯄꯣꯟꯇꯦ ꯏꯁ ꯗꯥꯏꯂꯣꯒꯗꯤ ꯑꯅꯥꯟꯕ ꯌꯥꯝꯅ ꯊꯥꯗꯔꯛꯏꯗ ꯑꯁꯦꯡꯕꯩꯅꯦ ꯑꯁꯨꯝꯅ ꯑꯅꯤꯗꯨ ꯋꯥꯔꯤ ꯁꯥꯅ ꯁꯥꯅ ꯂꯥꯛꯄꯅ ꯊꯔꯣꯒꯤ ꯃꯅꯥꯛꯁꯨ ꯌꯧꯔꯦ ꯊꯔꯣꯁꯨ ꯑꯅꯤꯗꯨ ꯂꯥꯛꯄ ꯎꯕꯗ ꯍꯩꯃꯥ ꯅꯣꯏꯁꯨ ꯂꯥꯛꯑꯦꯗꯅ ꯍꯣꯏꯅꯦ ꯄꯥꯔꯤ ꯅꯪꯒꯤꯗꯨꯕꯨ ꯂꯩꯔꯝꯕ꯭ꯔꯥꯅꯦ ꯍꯣꯏꯅꯦ ꯌꯥꯝꯅꯗꯤ ꯂꯩꯔꯝꯗ꯭ꯔꯦ ꯈꯔ ꯂꯩꯔꯝꯃꯦꯅ ꯄꯨꯔ ꯍꯦꯛꯇ ꯂꯥꯛꯑꯕꯅꯦ ꯐꯔꯦ ꯑꯗꯨꯕꯨ ꯂꯩꯔꯗꯤ ꯑꯗꯣ ꯅꯃꯥꯅ ꯄꯩꯁꯥꯕꯨ ꯀꯌా ꯍꯥꯏꯔꯛꯀꯦ ꯋꯥꯁꯤ ꯍꯥꯏꯔꯒ ꯊꯔꯣ ꯃꯥꯒꯤ ꯁꯦꯡꯒꯥꯎꯗꯒꯤ ꯆꯥꯝꯃ ꯆꯞꯄꯤ ꯑꯃ ꯂꯧꯊꯣꯛꯇꯨꯅ ꯄꯤꯔꯛꯏ ꯏꯅꯦ ꯌꯥꯔꯅꯤꯌꯦ ꯌꯥꯝꯕꯁꯨ ꯅꯠꯇꯕꯁꯤꯗ ꯌꯥꯗꯦ ꯌꯥꯝꯒꯦꯔꯥ ꯌꯥꯝꯃꯣꯏꯒꯦꯔꯥ ꯅꯣꯏꯁꯨ ꯂꯂꯣꯜꯂꯤꯕꯅꯤ
ꯑꯩꯁꯨ ꯌꯣꯜꯂꯤꯕꯅꯤ ꯆꯞ ꯃꯥꯟꯅꯩ ꯁꯦꯁꯦ ꯂꯧꯁꯤꯜꯂꯨ ꯏꯅꯦ ꯃꯇꯨꯡꯗ ꯑꯣꯏꯅ ꯂꯧꯖꯔꯒꯦ ꯉꯁꯤꯒꯤꯗꯤ ꯄꯩꯁꯥꯗꯣ ꯍꯥꯞꯆꯟꯕꯤꯔꯣ ꯌꯥꯔꯗ꯭ꯔꯅꯦ ꯅꯪꯕꯣ ꯅꯃꯥꯅ ꯑꯃꯨꯛ ꯆꯩꯕꯤꯗꯅ ꯇꯣꯛꯑꯔꯅꯤ ꯑꯁ 이니에게 왔다지디 아이들이 가실래야다. ꯀꯩꯗꯧꯕꯒꯤ ꯏꯀꯥꯏꯗꯣꯏꯅꯣ ꯑꯪꯍꯧꯕꯁꯤꯗꯤ ꯐꯔꯦ ꯐꯔꯦ ꯅꯪꯅ ꯄꯩꯁꯥ ꯂꯧ ꯌꯥꯗ꯭ꯔꯕꯅꯤꯅ ꯁꯤꯡꯖꯨꯁꯦ ꯑꯣꯏꯅ ꯈꯔ ꯍꯦꯛ ꯄꯨꯈ꯭ꯔꯣ 이하래세 이니네 ꯌꯥꯝ ꯅꯨꯡꯉꯥꯏꯇ꯭ꯔꯗꯤ ꯁꯤꯗ ꯑꯣꯏꯅ ꯊꯥꯖꯩ ꯋꯥꯅꯤ ꯈꯔ ꯆꯥꯃꯤꯟꯅꯔꯒꯦ. ꯅꯠꯇꯦ ꯅꯕꯥꯔꯤ ꯑꯣꯏꯅ ꯆꯥꯔꯣ ꯑꯩꯗꯤ ꯉꯁꯤꯁꯦ ꯄꯨꯛꯁꯦ ꯏꯊꯟ ꯊꯟꯒꯠꯂꯦ ꯑꯗꯨꯅ ꯀꯌꯥ ꯆꯥꯅꯤꯡꯕꯁꯨ ꯐꯥꯎꯗ꯭ꯔꯦ. 이네 ꯑꯗꯨꯗꯤ ꯌꯥꯔꯅꯤ ꯑꯩꯁꯨ ꯆꯥꯅꯤꯡꯗ꯭ꯔꯦ. ꯀꯔꯤꯅꯣꯅꯦ ꯅꯣꯏꯕꯣ ꯕꯦꯝꯃ ꯅꯕꯨꯡꯁꯦ ꯃꯊꯟꯇ ꯆꯥꯕ ꯅꯨꯡꯉꯥꯏꯇꯗꯅ ꯇꯧꯔꯤꯅꯤ ꯅꯪꯁꯨ ꯈꯔ ꯀꯣꯛ ꯍꯦꯛ ꯆꯥꯃꯤꯟꯅꯔꯣꯗꯅ. ꯊꯥꯖꯗꯨ ꯄꯩꯔꯞ ꯇꯧꯅ ꯀꯩ ꯍꯥꯏꯅꯣ ꯈꯪꯗꯦꯕ ꯑꯩꯅ ꯆꯥꯅꯤꯡꯗꯦ ꯍꯥꯏꯔꯤꯃꯇ. ꯆꯥꯅꯤꯡꯗ꯭ꯔꯗꯤ ꯌꯥꯔꯦ ꯀꯩꯗꯧꯔꯒꯦ ꯑꯩ ꯀꯩꯁꯨ ꯍꯥꯏꯗꯦꯀꯣ. ꯃꯐꯝꯁꯤꯗ ꯍꯦꯛ ꯂꯥꯛꯄ ꯅꯨꯃꯤꯠꯇꯒꯤ ꯁꯛꯍꯦꯟꯒꯤ ꯈꯪꯍꯧꯗꯅ ꯍꯣꯡꯂꯛꯂꯤꯕ ꯃꯑꯣꯡꯁꯤꯗ ꯃꯈꯥ ꯊꯥꯕ ꯑꯣꯐꯤꯁꯔꯁꯤꯡꯗꯤ ꯉꯛꯄꯅ ꯈꯝ ꯊꯦꯡꯈ꯭ꯔꯦ. ꯃꯌꯥꯝꯗꯨꯒꯤ ꯃꯔꯛꯇ ꯑꯃꯨꯛꯀ ꯍꯦꯟꯅ ꯀꯣꯛ ꯁꯥꯔꯤꯕꯗꯤ ꯃꯥꯒꯤ ꯗ꯭ꯔꯥꯏꯚꯔ ꯆꯥꯎꯕꯅꯤ. ꯃꯇꯧ ꯑꯗꯨ ꯎꯕꯗ ꯃꯌꯥꯝꯗꯨ ꯆꯤꯕꯣꯟ ꯉꯥꯡꯅꯔꯛꯏ. ꯇꯥꯆꯧꯕ ꯑꯩꯈꯣꯏ ꯁꯥꯔꯁꯤꯕꯨ ꯀꯩꯗꯧꯕ ꯌꯥꯎꯔꯖꯥꯠꯅꯣ ꯅꯍꯥꯟꯈꯩ ꯇꯧꯗꯕ ꯃꯑꯣꯡ ꯑꯃ ꯏꯇꯧ ꯇꯧꯔꯤꯁꯤꯕꯣ. ꯃꯐꯝꯁꯤꯗ ꯃꯄꯥꯟ ꯏꯄꯥꯟ ꯊꯣꯛꯄꯗꯒ ꯁꯣꯏꯗꯅ ꯂꯥꯏꯇꯤꯡꯒ ꯎꯅꯕ ꯌꯥꯎꯔꯖꯥꯠꯂ ꯅꯠꯇ꯭ꯔꯒ ꯃꯥꯅ ꯄꯥꯝꯖꯕ ꯅꯨꯄꯤ ꯊꯦꯡꯅꯔꯖꯥꯠꯂꯣ. ꯅꯨꯄꯥ ꯑꯃꯅ ꯑꯃꯨꯛ ꯋꯥꯗꯨ ꯇꯥꯞꯑꯣꯛꯂꯛꯇꯨꯅ ꯆꯨꯔꯍꯩ ꯇꯨꯃꯤꯠ ꯐꯝꯗ ꯄꯥꯏꯗꯐꯝꯁꯤꯗ ꯀꯥꯏꯗ ꯅꯨꯄꯤꯅꯣ. ꯍꯣꯏꯅꯦ ꯆꯨꯝꯃꯤꯅꯦ ꯑꯩꯈꯣꯏꯅ ꯃꯐꯝꯁꯤꯗ ꯂꯩꯔꯛꯏꯁꯦ ꯅꯨꯃꯤꯠ 5 ꯇꯧꯅꯤꯗꯤ ꯁꯨꯔꯝꯕꯅꯤ. ꯑꯗꯨꯕꯨ ꯅꯣꯡꯃꯇ ꯂꯝꯕꯤꯁꯤꯗ ꯂꯩꯁꯥꯕꯤꯗꯤ ꯂꯥꯏꯔꯗꯅ ꯍꯅꯨꯕꯤ ꯑꯃꯐꯥꯎ ꯆꯠꯄ ꯋꯥꯅꯤ. ꯑꯗꯨꯅꯤꯅꯦ ꯏꯅꯥꯎꯁ ꯅꯌꯥꯝꯕꯅ ꯀꯣꯛꯁꯦ ꯁꯥꯔꯤꯁꯦ. ꯑꯗꯨ ꯇꯥꯆꯧꯕ ꯁꯨꯃꯥꯏꯅ ꯁꯨꯝ ꯂꯩꯊꯣꯛꯄꯅꯗꯤ ꯆꯨꯝꯃꯣꯏꯕꯣ ꯌꯨꯝꯗ ꯄꯥꯎ ꯄꯤꯕꯅ ꯐꯠꯇ꯭ꯔꯣ. ꯑꯗꯨꯁꯨ ꯆꯨꯝꯃꯦ. ꯑꯗꯨꯕꯨ ꯑꯩ ꯃꯅꯥꯛꯇ ꯈꯔ ꯀꯨꯞꯅ ꯁꯦꯟꯅꯔꯒ ꯀꯔꯤ ꯂꯩꯕꯒꯦ ꯍꯥꯏꯕꯗꯣ ꯍꯥꯟꯅ ꯑꯃꯨꯛꯇ ꯌꯦꯡꯊꯣꯛꯂꯨꯈꯤꯒꯦ. ꯑꯗꯨꯒ ꯄꯥꯎꯗꯣ ꯀꯣꯟꯅ ꯄꯤꯔꯁꯤ. ꯑꯗꯨꯅꯦ ꯉꯔꯥꯡꯁꯨ ꯈꯨꯟꯁꯤꯗꯒꯤ ꯅꯨꯄꯥ ꯑꯃꯅ ꯑꯦꯁꯗꯤꯒ ꯎꯅꯒꯦꯅ ꯂꯥꯛꯄ ꯐꯥꯎ ꯑꯩꯈꯣꯏ ꯁꯥꯔꯗꯣ ꯍꯛꯆꯥꯡ ꯉꯝꯗꯗꯅ ꯂꯩꯔꯦ ꯅꯣꯡ ꯅꯤꯅꯤ ꯂꯩꯔ ꯎꯅꯕꯤꯔꯣ ꯍꯥꯏꯖꯤꯟꯈ꯭ꯔꯕꯅꯦ. ꯅꯪꯗꯤ ꯀꯔꯤꯒꯤ ꯍꯥꯏꯖꯤꯜꯂꯤꯕ 이보 ꯅꯪꯅꯕ ꯑꯩꯈꯣꯏ ꯁꯥꯔꯒ ꯇꯥꯔꯗꯤ ꯅꯐꯝ ꯇꯠꯄ ꯁꯣꯏꯗ꯭ꯔꯦ. ꯑꯁ ꯀꯥꯏꯗꯩꯅꯣꯗ ꯍꯦꯛꯇ ꯇꯠ ꯌꯥꯕ꯭ꯔꯣ. ꯃꯥꯅ ꯁꯨꯃꯥꯏꯅ ꯁꯨꯝ ꯃꯆꯤꯝꯁꯤꯗ ꯎꯡ ꯂꯩꯔꯒ ꯀꯃꯥꯏ ꯋꯥꯔꯤ ꯁꯥꯟꯅ ꯌꯥꯗꯣꯏ. ꯍꯣꯏꯗ ꯑꯗꯨꯕꯨꯗꯤ ꯃꯥꯁꯨ ꯑꯉꯥꯎꯕꯗꯤ ꯅꯠꯇꯦꯗꯅ ꯀꯅꯥꯅ ꯈꯪꯅꯤ ꯑꯩꯈꯣꯏꯅ ꯄꯪꯍꯟꯗ ꯈꯟꯖꯟꯕ ꯑꯣꯏꯔꯝꯕꯁꯨ. ꯃꯇꯨꯡꯗꯗꯤ ꯇꯧꯔꯨ ꯂꯥꯛꯎꯅꯨꯀꯣ ꯑꯗꯨꯝ ꯎꯅꯍꯜꯂꯨ ꯑꯗꯨꯗꯇ ꯈꯪꯒꯗꯕꯅꯤ ꯃꯥꯒꯤ ꯃꯑꯣꯡꯁꯦ.
number 7 ito. ಶಾಲೆ ಜೊತೆ ini. ಶಾಲೆ ಇದೆಯಾ Mình cầm máy không kìa. Mình cầm máy không kìa. Ồ, ai lý sinh mua sân đi gặp vào kìa con. Pariga thazagana chaning de haibagi matangda marai kanna tawnaringai chairaktani. Tarubina makhutta balti nama pairaga maya ihi higatuna kaurakhiba adu. Thaja Taye, sabi masai ke aina phone tawbaga subai pairakene. karaidagi phone di ekhoi dom chana ngasaidagi film yeglerga phone la ega haida kai film no khangde mathanta ne nok tana yam kanne yang hori aduda aisu phone do logi haingam draba adugi ne adu kai haige nang phone to ibo Kai sakai teda. Tangdi singsu yamna pamjabadada sasla o haige tawgane. inegi singsu se phajana de tongamni ibani na nunti chabadane paisa lo haibasu yadi hayengdagi di paisa dum thadarani ko ine natradi chabai kairaktoreba Tida angau bisdi. Kai tawbagi ikai doino. Noina sababu kayam saradana. Sausa isa singda sababu karigi paisano. Ine paisaga amta lawzaroi ko. ine paisa na leiraga chabagi tonganba mahau amasu leibani adu amug yengningak iba thazadu mamai khasik leikhoraktuna tarubidu ngasaidagi wangangda tumin phamliba parida amuk onsilaktuna kaino dapari sing asidi wangangdena yumda insang morok sarakpro ha dapari 모로부디 샤데다 삭다누 시다 미모요 아주도 와닝 좀 아주기니 e kanano haisibo aingondaro 쩔하이 노데나 되고 o adu oragana thazadaro 아이 강데 마샤다고 kaino noini na tawrisibo paina dana ga leiradana thaja dapari na harisibo kaino ba Kai sinate ba angau gosibo. thaja kaino haibani Adubura aikoine na singsu saw haiba. Adada aina ngasidi ukse ithan thangkale. Kaya saningde dapari na thanta saw haibagine pairise. is adugi ora dapari nangsu nupana tabum yam paktiko chaning da bumato osanu adui saru ibani oina chathokse adugi bu sorry ni kaina chalo hai 서울이 와버린 데다 아주다 마이게 다도 양록시다로 Tarodu nofet tawna wada tapogli. Yare. Noigi maraido ko na tawnaro. Ine taba ware ko. Tarubia se singsu se lawru lao. Hoi ine, thaja nang charoi ba. Sararoige asengbagi. Ai pukse yam nungaite ba. Aduna noya tung saro. Fare dudi. Dapari ibani charase. 난이도 또 올라봐 Kaino hojik to lidubu uhawdrabo. Paridu tarubagi manatu changsinduna singjudo chabhawi aduga pisundo khazik sukna. 아이 모록시대 Kaino aidi sadena. 이네 이신 열고 야드리 시대 Yauri. Natene. Aibu moro yamna thakita daine. Kamai tawrino. Moro maseke yaukrazalo. Khangdiye aisu phajana de tot khibane. Thaja manakta leiriba chini kangta adu lamduna parida piraklami. Tabaria se sinise khara
ꯆꯥꯁꯜꯂꯣ ꯑꯩꯅ ꯃꯣꯔꯣꯛ ꯁꯥꯔꯛꯑꯁꯨꯅ ꯆꯤꯅꯤꯁꯦ ꯊꯝꯕꯅꯦ ꯄꯥꯔꯤꯗꯨ ꯊꯥꯖꯗꯒꯤ ꯆꯤꯅꯤꯗꯣ ꯂꯧꯗꯨꯅ ꯈꯔ ꯆꯥꯁꯤꯜꯂꯕ ꯇꯨꯡꯗ ꯍꯌꯦꯡꯈꯩꯗꯤꯅꯦ ꯁꯤꯡꯖꯨꯁꯤ ꯇꯧꯔꯒ ꯊꯣꯛꯍꯟꯕ ꯌꯥꯗ꯭ꯔꯦ ꯑꯁ ꯗꯥ ꯄꯥꯔꯤ ꯅꯕꯨꯛ ꯐꯠꯇꯕ ꯈꯟꯒꯅꯨꯀꯣ ꯃꯥꯅ ꯐꯖꯅ ꯌꯦꯡꯉꯒꯗꯤ ꯆꯥꯗ꯭ꯔꯒ ꯑꯩꯉꯣꯟꯗꯒ ꯇꯥꯏꯅꯔꯗꯅ ꯊꯥꯖ ꯑꯩꯅ ꯍꯧꯖꯤꯛ ꯇꯣꯠꯄꯗꯣ ꯅꯪꯁꯨ ꯎꯍꯧꯔꯤ ꯅꯠꯇ꯭ꯔꯥ ꯎꯍꯧꯋꯤ ꯀꯩꯅꯣ ꯅꯪꯅꯁꯨ ꯅꯠꯇꯅ ꯑꯗꯨꯅꯦꯕ ꯑꯁ ꯀꯩꯅꯣ ꯈꯨꯠꯁꯥ ꯑꯃ ꯇꯧꯋꯦ ꯋꯥꯅꯦ ꯁꯨꯃꯥꯏꯅ ꯁꯥꯗꯕꯅꯦꯕ ꯅꯍꯥꯟꯈꯩꯗꯤ 이네기시고 우무로가 하프로 ꯍꯥꯞꯇꯦꯗ ꯌꯥꯔꯦ ꯗꯥ ꯄꯥꯔꯤ ꯌꯥꯝ ꯍꯥꯏꯅꯤꯡꯉꯛꯑꯦ ꯑꯩꯅ ꯁꯤꯐꯥꯎ ꯂꯥꯎꯗꯦ ꯑꯗꯨꯒ ꯎꯃꯣꯔꯣꯛ ꯍꯥꯞꯄ꯭ꯔꯥ ꯀꯥꯏꯅ ꯅꯨꯄꯥ ꯅꯠꯇꯗꯧꯅ ꯃꯥꯗꯤ ꯃꯣꯔꯣꯛ ꯀꯌꯥ ꯆꯥꯗꯕꯅꯦ ꯑꯗꯨꯅ ꯁꯥꯕ ꯑꯣꯏꯔꯝꯒꯅꯤ ꯑꯩꯅ ꯃꯣꯔꯣꯛ ꯍꯥꯞꯄꯗ ꯈꯔ ꯍꯦꯟꯖꯤꯟꯈ꯭ꯔꯕ꯭ꯔꯥ ꯈꯪꯗ꯭ꯔꯦꯗ ꯍꯦꯟꯖꯤꯜꯂꯁꯨ ꯏꯅꯦ ꯑꯩꯕꯨ ꯀꯩꯝꯇ ꯁꯥꯗꯦ ꯋꯥꯅꯤ ꯄꯥꯔꯤ ꯅꯪꯕꯨ ꯁꯥꯕꯗꯣꯈꯔ ꯐꯔꯕꯣ 이네 카라보디 파레 푹티자 이에 ꯇꯟꯖꯥ ꯑꯗꯨꯗ ꯄꯥꯔꯤꯒꯤ ꯃꯃꯥ ꯕꯤꯅꯥꯁꯨ ꯇꯍꯥ ꯇꯍꯥ ꯂꯥꯛꯇꯨꯅ ꯀꯩꯗꯧꯔꯦ ꯅꯪꯗꯤ ꯅꯃꯥꯏ ꯅꯃꯤꯠꯀ ꯏꯁꯨ ꯁꯨꯒꯠꯂꯤꯗꯨꯅ 그슈 더우데다 ꯆꯠꯂꯣ ꯌꯨꯝꯗ ꯅꯪꯒ ꯇꯥꯟꯅꯒꯗꯕ ꯋꯥ 어마 ꯂꯩꯔꯦ 까이 와노 ꯆꯠꯂꯨꯅꯦ ꯌꯨꯝ ꯌꯧꯔꯒ ꯑꯗꯨꯝ ꯈꯪꯉꯅꯤ 이제 싱수도 루파 군당이 비로 ꯍꯣꯏ ꯕꯤꯅꯥꯗꯨ ꯊꯥꯖꯗ ꯄꯩꯔꯞ ꯌꯦꯡꯗꯨꯅ ꯋꯥꯗ ꯃꯈꯥ ꯇꯥꯔꯛꯏ ꯊꯥꯖ ꯅꯪꯁꯨ ꯅꯅꯦꯒꯤ ꯁꯤꯡꯖꯨ ꯌꯣꯟꯕꯁꯦ ꯌꯥꯎꯔꯕꯣ 이돔사 ꯌꯥꯎꯗꯦꯗ 니네ꯒꯤ ꯁꯤꯡꯖꯨ ꯃꯌꯥꯟꯁꯦ ꯊꯤꯟꯕ ꯂꯥꯛꯄꯅꯦ ꯑꯣ ꯌꯥꯎꯔꯗꯤ ꯂꯩꯁꯥꯕꯤꯅ ꯃꯤꯒꯤ ꯃꯃꯥꯡꯗ ꯐꯖꯗꯦ ꯍꯥꯏꯒꯦ ꯇꯧꯕꯅꯤꯗ ꯊꯔꯣꯅ ꯑꯃꯨꯛ ꯋꯥꯗꯨ ꯃꯔꯛ ꯊꯠꯇꯨꯅ ꯌꯥꯎꯗꯦꯗ 마디 싱수 요ꯟꯕ ꯌꯥꯎꯕꯒ 상자ꯕ ꯅꯠꯇꯦ ꯃꯊꯧ ꯌꯥꯝꯅ ꯆꯤꯟꯖꯕꯅꯤ ꯑꯩꯅ ꯀꯧꯔꯝꯕꯗꯨꯗ ꯑꯝꯇ ꯄꯨꯊꯣꯔꯛꯑꯣꯅ ꯊꯣꯛꯍꯜꯂꯛꯄꯅꯤ ꯕꯤꯅꯥꯁꯨ ꯋꯥ ꯃꯈꯥ ꯇꯥꯔꯝꯗ ꯁꯤꯡꯖꯨꯗꯨ ꯄꯥꯏꯔꯗꯨꯅ 이붕어 ꯂꯥꯛꯑꯣꯅꯦ ꯅꯪꯕꯣ ꯉꯥꯏꯔꯕꯅꯦ ꯑꯀꯣꯟ ꯑꯍꯥꯟ ꯀꯩꯝꯇ ꯍꯦꯛ ꯈꯪꯗꯦꯗꯀꯣ ꯅꯪꯁꯦ ꯍꯣꯏ 이마 라기 게도록에 이마 살아무 ꯌꯥꯝ ꯊꯨꯅ ꯂꯥꯛꯎꯀꯣ ꯑꯩꯅꯦ ꯃꯤꯒꯤ ꯃꯃꯥꯡꯁꯤꯗ ꯋꯥ ꯌꯥꯝꯅ ꯉꯥꯡꯅꯤꯡꯗꯦ ꯄꯥꯔꯤ ꯆꯠꯂꯣ ꯅꯃꯥꯒꯤꯁꯦ ꯈꯔ ꯊꯨꯕ ꯃꯥꯜꯂꯤ ꯍꯥꯟꯅ ꯑꯝꯇ ꯍꯪꯉꯨꯀꯣ ꯍꯣꯏ 이네 아저씨 들어오게 아이 무살루키에거 타자 아이 잘해거 ꯍꯣꯏ ꯏꯅꯦ ꯍꯧꯖꯤꯛꯀꯤ ꯗꯥ ꯄꯥꯔꯤ ꯍꯣꯏꯒꯤ ꯃꯃꯥꯒꯤ ꯋꯥꯉꯥꯡꯗꯣ ꯃꯅꯨꯡꯗ ꯀꯩꯅꯣꯝ ꯂꯩꯕ ꯃꯥꯟꯗ꯭ꯔꯣ ꯑꯩꯗꯤ ꯌꯥꯝ ꯍꯩꯅꯗꯦꯕꯣ ꯑꯩꯁꯨ ꯈꯜꯂꯤꯕꯅꯤ ꯊꯥꯖ ꯍꯌꯦꯡꯈꯩꯅꯦ ꯗꯥ ꯄꯥꯔꯤꯒ ꯄꯨꯟꯗꯅꯕ ꯇꯧꯔꯁꯤ ꯃꯣꯏ ꯃꯃꯥꯒꯤ ꯋꯥꯉꯥꯡꯗꯣ ꯑꯩ ꯈꯤꯇꯪ ꯅꯨꯡꯉꯥꯏꯇꯦ ꯅꯣꯏꯗꯒ ꯗꯥ ꯄꯥꯔꯤꯅ ꯂꯥꯛꯑꯁꯨꯅꯦ ꯄꯥꯛꯅ ꯆꯪꯍꯜꯂꯨꯔꯅꯨ ꯀꯩꯅꯣ ꯃꯤꯅ ꯂꯥꯛꯑꯒ ꯑꯩꯈꯣꯏꯅ ꯍꯦꯛꯇ ꯇꯥꯜꯂꯨꯕ ꯌꯥꯕ꯭ꯔꯣ ꯈꯪꯗ꯭ꯔꯦꯗ 이ꯕꯦꯝꯃ ꯑꯩꯁꯨꯅꯦ ꯁꯤ ꯊꯣꯛꯂꯛꯀꯅꯤꯅ ꯆꯪꯗꯅꯕ ꯐꯅ ꯀꯟꯅꯗꯤ ꯍꯣꯠꯅꯕꯅꯤ ꯑꯗꯨꯕꯨ ꯃꯥꯅ ꯅꯦꯅꯦꯅ ꯍꯦꯛꯇ ꯂꯥꯛꯄꯁꯤꯗ ꯅꯨꯡꯁꯤꯔꯣꯏ ꯍꯥꯏꯕꯁꯨ ꯉꯝꯗꯦ ꯇꯧꯔꯤꯁꯦ ꯑꯗꯨꯕꯨ ꯕꯤꯅꯥꯒꯤ ꯉꯁꯤꯒꯤ ꯋꯥꯉꯥꯡꯁꯦ ꯃꯔꯧ ꯌꯥꯝꯅ ꯂꯩ ꯅꯍꯥꯟꯈꯩꯗꯤ ꯑꯁꯤꯒꯨꯝꯅ ꯑꯃꯨꯛꯇ ꯉꯥꯡꯗꯕꯅꯤ ꯐꯔꯦꯁꯦ ꯅꯕꯥꯗꯤꯁꯨ ꯆꯪꯉꯣ ꯑꯗꯨꯒ ꯐꯤꯗꯣ ꯁꯥꯖꯔꯨꯔꯣ ꯑꯗꯨꯅꯤꯅꯦ ꯍꯣꯔꯦꯟ ꯀꯩ ꯍꯦꯟꯖꯥꯡ ꯊꯣꯡꯉꯝꯃꯣ ꯍꯥꯏꯅꯣ ꯍꯪꯒꯥꯝ ꯂꯩꯍꯧꯕꯅꯦ ꯑꯗꯨ ꯍꯦꯛꯇ ꯊꯣꯡꯖꯤꯜꯂꯣ ꯏꯃꯧꯁꯤꯗꯤ ꯍꯣꯏ ꯑꯁꯨꯝꯅ ꯑꯅꯤꯗꯨꯅ ꯆꯪꯈꯤꯕ ꯑꯗꯨ ꯁꯛꯍꯦꯟꯅ ꯑꯉꯝꯕ ꯑꯗꯨꯗꯒꯤ ꯀꯨꯝꯊꯔꯛꯄꯗ ꯍꯥꯏꯐꯦꯠ ꯎꯍꯧꯔꯗꯨꯅ ꯃꯕꯨꯛꯅꯤꯡꯗ ꯁꯨꯝꯅ ꯈꯜꯂꯤ 마니다 그이노네 미훈씨나 아주까나 종이시나 나때 아이고 우가오르바 하이드로네 역시 바이바도고 슈마이나 니가이트 벌레를 떠보잖아 나때 슈마이나리 떠보나디 알아 아투고보다 마기 말고 훈티 독도게 하지 아투고보다 마기 말고 훈티 독도게 하지 ꯑꯁꯨꯝꯅ ꯋꯥꯈꯜ ꯑꯃꯗ ꯂꯨꯞꯂꯤꯉꯩ ꯆꯥꯎꯕꯅ ꯑꯆꯤꯛꯄ ꯑꯗꯨ ꯊꯨꯒꯥꯏꯔꯛꯇꯨꯅ